ꯁꯥꯔꯇꯤꯐꯤꯀꯦꯠꯁꯤꯡ ꯄꯤꯖꯔꯦ꯫ ꯀꯁꯇꯝ ꯗꯤꯕꯤꯖꯟ ꯏꯝꯐꯥꯜꯒꯤ ꯑꯦꯟꯇꯤ ꯁ꯭ꯃꯒ꯭ꯂꯤꯡ ꯌꯨꯅꯤꯠꯀꯤ ꯇꯤꯝ ꯑꯃꯅ ꯃꯥꯂꯦꯝꯒꯤ ꯀꯩꯊꯦꯜꯗ ꯂꯨꯄꯥ ꯀ꯭ꯔꯣꯔ 15 ꯔꯣꯝꯒꯤ ꯑꯣꯏꯒꯗꯕ ꯕ꯭ꯔꯥꯎꯟ ꯁꯨꯒꯔ ꯀꯦꯖꯤ 3 ꯔꯣꯝꯅ ꯀꯣꯟꯅꯅ ꯃꯤꯑꯣꯏ ꯑꯅꯤ ꯐꯥꯒꯠꯄ ꯉꯝꯈ꯭ꯔꯦ꯫ ꯍꯟꯗꯛ ꯄꯥꯡꯊꯣꯛꯀꯗꯧꯔꯤꯕ ꯂꯣꯛ ꯁꯚꯥ ꯃꯤꯈꯜꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗ ꯀꯣꯡꯒ꯭ꯔꯦꯁꯀꯤ ꯀꯦꯟꯗꯤꯗꯦꯠ ꯑꯣꯏꯔꯤꯕ ꯑꯜꯐ꯭ꯔꯦꯗ ꯀꯥꯉꯝ ꯑꯊꯔꯗ ꯍꯟꯖꯤꯟ ꯍꯟꯖꯤꯟ ꯑꯦꯇꯦꯛ ꯆꯠꯊꯔꯛꯂꯤꯕ ꯑꯁꯤ ꯀꯔꯤꯒꯤꯅꯣ ꯍꯥꯏꯅ MPCCꯒꯤ ꯄ꯭ꯔꯁꯤꯗꯦꯟꯠ K ꯃꯦꯘꯆꯟꯗ꯭ꯔꯅ ꯍꯪꯂꯛꯂꯤ꯫ Staff Selection Commission, SSC, Constable GD 2022-23ꯒꯤ ꯅꯧꯅ ꯊꯣꯔꯛꯀꯗꯧꯔꯤꯕ ꯔꯤꯖꯜꯠꯇ ꯑꯁꯣꯏꯕ ꯑꯔꯥꯟꯕ ꯌꯥꯎꯔꯛꯂꯕꯗꯤ ꯂꯤꯒꯦꯜꯒꯤ ꯃꯇꯦꯡ ꯂꯧꯒꯅꯤ ꯍꯥꯏꯅ JACꯅ ꯈꯪꯍꯜꯂꯛꯂꯤ꯫ ꯑꯃꯗꯤ ꯑꯅꯥ ꯂꯥꯌꯦꯡꯒꯤ ꯂꯝꯗ ꯍꯦꯟꯅ ꯈꯨꯗꯣꯡꯆꯥꯅꯕꯒꯤꯗꯃꯛ ꯂꯝꯗꯝ ꯑꯁꯤꯒꯤ ꯃꯤꯄꯨꯝ ꯈꯨꯗꯤꯡꯃꯛꯅ ꯑꯌꯨꯁꯃꯥꯟ ꯚꯥꯔꯠ ꯍꯦꯜꯊ ꯑꯦꯀꯥꯎꯟꯠ, ꯑꯚꯥ ꯀꯥꯔꯗ ꯄꯥꯏꯕ ꯃꯊꯧ ꯇꯥꯔꯦ ꯍꯥꯏꯅ ꯗꯤꯔꯦꯛꯇꯣꯔꯦꯠ ꯑꯣꯐ ꯍꯦꯜꯊ ꯁꯔꯚꯤꯁꯦꯁꯀꯤ ꯗꯤꯔꯦꯛꯇꯔ O ꯁꯅꯥꯍꯟꯕꯤꯅ ꯐꯣꯡꯗꯣꯔꯛꯂꯤ꯫